ꯊꯣꯛꯄꯅꯤꯗ ꯑꯗꯣ ꯍꯧꯖꯤꯛꯄꯨꯗꯤ ꯐꯔꯦ ꯑꯗ ꯆꯠꯄ ꯈꯣꯠꯄꯗ ꯏꯅꯨꯡ ꯅꯨꯡꯉꯥꯏꯇꯕꯗꯣ ꯍꯣꯏ ꯀꯥꯏ ꯅꯨꯡꯉꯥꯏꯔꯅꯤ ꯑꯩꯁꯨ ꯀꯨꯏꯅ ꯐꯝꯕ ꯌꯥꯗꯕ ꯑꯗꯨꯗꯤ ꯑꯩꯗꯤ ꯅꯪ ꯃꯪꯗ ꯉꯔꯥꯡ ꯃꯪꯗ ꯅꯪ ꯎꯔꯝꯃꯦꯗꯅ ꯐꯣꯟ ꯇꯧ ꯍꯥꯏꯅꯔꯝꯃꯤ ꯑꯩ ꯇꯧꯔꯛꯄꯒ ꯆꯞ ꯃꯥꯟꯅꯔꯦ ꯑꯩꯁꯨ ꯏꯆꯦꯗꯣ ꯑꯗꯣ ꯑꯩꯈꯣꯏ ꯏꯆꯥꯅꯨꯄꯥꯅ ꯏꯆꯦꯗꯣ ꯑꯣꯏꯅ ꯄꯜꯂꯨꯕꯗ ꯃꯥꯅ ꯄꯠ ꯇꯧꯁꯜꯂꯛꯏꯕ ꯑꯣ ꯐꯔꯦ ꯐꯔꯦ ꯇꯧꯔꯛꯑꯅꯤꯌꯦ ꯅꯁꯥꯗꯣ ꯐꯔꯔꯣꯏꯌꯦ ꯑꯍꯜ ꯑꯣꯏꯔꯛꯄ ꯍꯥꯏꯁꯦ ꯅꯥꯇꯩ ꯆꯥꯗꯦꯕ ꯀꯩꯗꯧꯋꯦ ꯍꯥꯏꯅꯣ ꯏꯃꯥ ꯏꯃꯥꯕꯣꯛꯇꯨꯕꯣ ꯃꯈꯣꯡ ꯃꯈꯨꯠꯇꯣ ꯅꯥꯏꯌꯦ ꯗꯣꯛꯇꯔꯒ ꯑꯝ ꯆꯠꯇꯖꯥꯠꯂꯣ ꯆꯠꯄ ꯈꯣꯠꯄ ꯐꯝꯕꯗ ꯀꯌꯥ ꯅꯨꯡꯉꯥꯏꯇꯦ ꯑꯗꯨ ꯑꯩ ꯁꯥꯟꯅꯕ ꯍꯥꯏꯁꯦ ꯏꯃꯥ ꯆꯥꯛꯀ ꯆꯥꯔꯕ ꯍꯪꯉꯨ ꯉꯟꯇꯥ ꯁꯣꯔꯣꯛꯇ ꯉꯥꯏꯍꯥꯛ ꯊꯣꯛꯏ ꯑꯣ ꯑꯗꯨꯗꯤ ꯒꯥꯔꯤ ꯆꯠꯇ꯭ꯔꯤꯉꯩꯗ ꯑꯣ ꯑꯗꯨꯗꯤ ꯆꯠꯄ ꯉꯝꯃꯤꯌꯦ ꯉꯝꯃꯤ ꯑꯗꯨꯗꯤ ꯅꯍꯥꯟꯋꯥꯏꯗꯤ ꯀꯩꯁꯥꯝꯊꯣꯡ ꯆꯠꯄꯒ ꯉꯝꯃꯝꯕꯅꯤ ꯍꯧꯖꯤꯛ ꯉꯝꯗ꯭ꯔꯕ ꯑꯗ ꯑꯩ ꯍꯜꯂꯛꯄꯗ ꯋꯥꯗꯅ ꯆꯠꯇ꯭ꯔꯕ ꯑꯣ ꯁꯣꯔꯣꯛ ꯃꯇꯣꯟꯗ ꯆꯥ ꯊꯛꯑꯒ ꯂꯥꯏꯒꯤ ꯀꯠꯅꯕ ꯂꯩꯒ ꯂꯩꯔꯒ ꯏꯟꯖꯥꯡ ꯅꯥꯄꯤꯒ ꯂꯩꯔꯦ ꯍꯟꯖꯜꯂꯛꯄ ꯑꯣ ꯂꯩꯒꯁꯨ ꯂꯣꯏ ꯂꯩꯅꯦ ꯅꯣꯏ ꯂꯩꯍꯥꯎꯗꯣ ꯅꯨꯡꯇꯤꯒꯤ ꯑꯩꯅ ꯀꯠꯅꯤꯡꯗꯅ ꯂꯨꯄꯥ ꯇꯔꯥ ꯂꯩꯔ ꯀꯠꯄ ꯑꯣ ꯑꯩ ꯍꯥꯏꯗꯤ ꯂꯩ ꯁꯥꯠꯇꯕ꯭ꯔꯥ ꯍꯥꯏꯕꯩꯅꯦ ꯂꯩ ꯑꯉꯧꯕꯗꯤ ꯂꯩ ꯑꯉꯧꯕ ꯃꯔꯤ ꯆꯠꯄꯗꯨꯗꯤ ꯌꯥꯝ ꯁꯥꯗꯕ ꯑꯣ ꯐꯩ ꯐꯩ ꯀꯩꯁꯨ ꯅꯥ ꯌꯦꯛꯇꯦꯀꯣ ꯐꯩ ꯈꯔ ꯀꯟꯈꯣ ꯑꯩꯗꯤꯅꯦ ꯀꯩꯁꯨ ꯃꯪꯗ ꯎꯔꯝꯃꯤ ꯄꯥꯎꯁꯨ ꯇꯥꯗꯦ ꯅꯣꯏꯅ ꯀꯅꯥꯝꯇꯁꯨ ꯆꯠꯇꯦꯅ ꯉꯁꯥꯏꯗꯩ ꯉꯥꯡꯉꯝꯃꯤꯅꯤ ꯑꯩꯅ ꯇꯧꯔꯛꯀꯗꯣꯏ ꯑꯩꯁꯦ ꯏꯆꯥꯅꯨꯄꯥꯅꯅꯦ ꯏꯆꯥꯅꯨꯄꯥꯅ ꯅꯝꯗꯅ ꯇꯧꯕꯤꯔꯤꯕ ꯑꯩꯅ ꯂꯩꯔꯦ ꯐꯣꯟ ꯇꯧ ꯃꯥꯕꯨ ꯐꯣꯟ ꯇꯧꯅ ꯃꯥꯅ ꯇꯧꯕꯤꯔꯤꯅꯤ ꯑꯣ ꯐꯔꯦ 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 ꯉꯔꯥꯡ ꯂꯩꯔꯗꯤ ꯆꯠꯅꯤꯡꯀꯥꯟꯗ ꯀꯣꯏꯔ ꯃꯥꯒ ꯂꯥꯛꯄ ꯌꯥꯕ ꯃꯥꯗꯤ ꯌꯨꯝꯗ ꯏꯔꯩ ꯂꯩꯇ꯭ꯔꯕꯅꯤꯅ ꯑꯣ ꯃꯥ ꯁꯨꯇꯤ ꯊꯥꯕ ꯀꯥꯟꯗ ꯑꯣꯏꯔꯗꯤ ꯆꯠꯄ ꯌꯥꯏ ꯀꯅꯥꯅꯣ ꯅꯪ ꯂꯩꯇꯦ ꯍꯥꯏꯁꯤꯅ ꯑꯩꯈꯣꯏ ꯏꯆꯥꯅꯨꯄꯥꯔꯣ ꯅꯠꯇꯦ ꯅꯅꯥꯎ ꯅꯅꯥꯎ ꯑꯩꯈꯣꯏ ꯑꯉꯥꯡꯕ ꯅꯅꯥꯎꯕ ꯑꯣꯏꯕ ꯃꯥꯗꯤ ꯂꯪꯕꯩꯗꯅ ꯌꯥꯝ ꯂꯩꯗꯅ ꯑꯣ ꯍꯣꯏꯅꯦ ꯃꯥ ꯂꯩꯔꯗꯤ ꯆꯠꯅꯤꯡꯀꯥꯟꯗꯁꯨ ꯃꯥꯒ ꯍꯦꯛ ꯂꯥꯛꯄ ꯌꯥꯏꯗꯅ ꯈꯪꯗꯦꯗ ꯍꯌꯦꯡ ꯃꯥ ꯊꯣꯛꯂꯛꯄꯗ ꯂꯥꯛꯀꯦ ꯂꯥꯛꯑꯣ ꯑꯩꯗꯤ ꯆꯠꯊꯣꯛꯄꯩ ꯖꯥꯇꯤ ꯀꯔꯤꯝ ꯉꯝꯗ꯭ꯔꯦ ꯅꯣꯡꯉꯥꯟꯗꯩ ꯅꯨꯃꯤꯠ ꯇꯥꯕ ꯑꯗꯨꯝ ꯍꯤꯞꯇꯅ ꯂꯩꯔꯦ ꯍꯦꯛꯇꯅꯦ ꯈꯣꯡꯁꯦ ꯊꯥꯡꯉꯒꯅꯦ ꯍꯦꯛꯇ ꯇꯨꯁꯜꯂꯦꯕ ꯑꯗꯨꯗꯅꯦ ꯑꯩꯁꯦ ꯁꯨꯡꯆꯠ ꯆꯠꯊꯣꯛꯇ꯭ꯔꯦ ꯐꯃꯨꯡꯗ ꯍꯤꯞꯄꯒꯅꯦ ꯆꯥꯛ ꯏꯁꯤꯡ ꯆꯥꯕ ꯊꯤ ꯅꯨꯡ ꯐꯥꯏꯕ ꯑꯉꯥꯡꯈꯩꯅ ꯂꯣꯏ ꯊꯥꯡꯉꯒ ꯇꯧꯏ ꯏꯁꯨ ꯅꯨꯄꯥ ꯃꯌꯥꯝꯗꯣ ꯑꯗꯨꯅ ꯊꯥꯡꯉꯒ ꯑꯗꯨꯝ ꯄꯨꯏꯌꯦꯕ ꯌꯨꯡ ꯍꯥꯟꯒꯦ ꯍꯥꯏꯔꯁꯨ ꯊꯤ ꯐꯥꯏꯒꯦ ꯍꯥꯏꯔꯁꯨ ꯃꯣꯏ ꯃꯌꯥꯝꯅ ꯂꯣꯏ ꯇꯧꯕꯤꯔꯦ ꯏꯁꯨ 3, 4, 5 ꯂꯩꯌꯦ ꯑꯗꯨ ꯃꯥ ꯂꯩꯔꯝꯗ꯭ꯔꯗꯤ ꯑꯩ ꯐꯅ ꯋꯥꯔꯝꯒꯅꯤ ꯑꯗꯨꯅ ꯅꯈꯣꯡꯅ ꯍꯧꯒꯠꯂ ꯆꯠ ꯉꯝꯗꯣꯏꯗꯣ ꯆꯠꯄꯕꯨꯗꯤ ꯉꯝꯃꯤꯗ ꯈꯪꯗꯦ ꯀꯥꯟꯗ ꯍꯦꯛꯇ ꯇꯨꯁꯜꯂꯤ ꯀꯣꯛ ꯍꯦꯛꯇ ꯀꯥꯏ ꯈꯣꯡ ꯁꯣꯜꯂꯤꯕ ꯁꯣꯟꯕ ꯇꯥꯔꯦꯗꯅ ꯑꯗ ꯑꯩꯁꯦ ꯌꯥꯝ ꯀꯨꯏꯅ ꯆꯥꯛ ꯆꯥꯔꯨꯗꯦꯕ ꯆꯥꯅꯤꯡꯗꯕꯗꯣ ꯑꯗꯒꯤ ꯍꯧꯖꯤꯛꯄꯨꯗꯤ ꯆꯥꯔꯦ ꯑꯗꯨꯁꯨ ꯀꯩꯅꯣ ꯇꯧꯗꯕ ꯈꯔ ꯑꯗꯨꯝ ꯁꯣꯜꯂꯤ ꯑꯕꯦꯝꯃꯣ ꯌꯥꯔꯦ ꯂꯣꯏꯗꯧꯔꯦ ꯃꯥꯁꯨꯅꯦ ꯃꯈꯣꯡ ꯃꯈꯨꯠ ꯅꯨꯡꯉꯥꯏꯇꯦ ꯍꯥꯏꯕ ꯑꯁ ꯆꯥꯛꯇꯤ ꯉꯁꯥꯏꯅ ꯆꯥꯔꯝꯃꯅꯤ ꯀꯩꯅꯣ ꯆꯥꯛ ꯏꯁꯤꯡ ꯆꯥꯔꯕ ꯏꯆꯦ ꯆꯥꯗ꯭ꯔꯤ ꯀꯩꯒꯤꯅꯣ ꯑꯗꯨꯛ ꯀꯨꯏꯅ ꯑꯩꯈꯣꯏꯗꯤ ꯄꯨꯡ 9, 10 ꯑꯗꯨꯋꯥꯏꯗ ꯈꯔ ꯍꯦꯛ ꯆꯥꯒꯜꯂꯦ ꯑꯗꯨꯝ ꯊꯕꯛ ꯏꯟꯈꯥꯡ ꯂꯣꯏꯅꯔꯒ ꯏꯕꯨꯡꯉꯣꯗꯤ ꯑꯩꯅ ꯀ꯭ꯋꯥ ꯈꯤꯇꯪ ꯃꯟꯒꯦꯅ ꯃꯜꯂꯤꯕ ꯏꯃꯥꯕꯣꯛ ꯑꯆꯥꯔ ꯁꯦꯝꯃꯤꯕꯣ ꯀ꯭ꯋꯥ ꯇꯞꯇꯧꯔꯤ ꯑꯆꯥꯔ ꯁꯦꯝꯕ꯭ꯔꯥꯌꯦ ꯑꯆꯥꯔꯗꯣ ꯁꯦꯝꯕ ꯉꯝꯗ꯭ꯔꯦ ꯄꯣꯠ ꯆꯩꯗꯨ ꯊꯤꯔꯨ ꯉꯝꯗꯗꯅ ꯍꯩꯅꯧ ꯑꯆꯥꯔꯗ ꯉꯥꯏꯔꯦ ꯍꯀꯨꯝ ꯁꯦꯝꯕꯒꯤ ꯀꯩꯗꯣ ꯑꯗꯨ ꯑꯉꯥꯡꯈꯩꯅ ꯍꯪꯉꯛꯄꯅꯤꯗ ꯁꯨꯝ ꯃꯣꯏ ꯅꯪꯅ ꯍꯦꯛ ꯁꯦꯝꯕꯗꯨꯗ ꯆꯥꯅꯤꯡꯉꯛꯖꯥꯠꯅꯤ ꯑꯗ ꯑꯩꯈꯣꯏ ꯏꯕꯨꯡꯉꯣ ꯑꯣꯏꯅ ꯀꯩꯗꯧꯔꯤ ꯃꯥꯅ ꯉꯥꯏꯅ ꯂꯥꯛꯏꯉꯩꯗꯗꯤ ꯐꯩꯌꯦ ꯃꯥꯁꯨ ꯂꯥꯛꯇꯔꯦ ꯃꯥ ꯀꯗꯥꯏ ꯂꯩꯈ꯭ꯔꯦ ꯃꯥꯃꯅꯦ ꯆꯠꯇꯦꯅꯦ ꯆꯟꯗꯀꯦꯁꯣꯔꯕꯅꯦ ꯑꯣ ꯅꯅꯥꯛꯇ ꯂꯩꯗꯣ ꯂꯩ ꯃꯣꯏꯗꯤ ꯃꯆꯥꯅꯨꯄꯥꯒꯗꯣ ꯁꯤꯗꯗ ꯐꯝ ꯂꯩ ꯃꯣꯏ ꯑꯗꯨꯒ ꯑꯩꯈꯣꯏꯗ ꯑꯗꯨꯒ ꯄ꯭ꯔꯦꯝꯖꯤꯠꯁꯨ ꯅꯨꯡꯇꯤꯒꯤ ꯂꯥꯛꯑꯦ ꯏꯃꯥꯕꯣꯛ ꯄ꯭ꯔꯦꯝꯖꯤꯠꯇꯣ ꯅꯨꯡꯇꯤꯒꯤ ꯂꯥꯛꯑꯦꯕ ꯅꯣꯏ ꯑꯗꯥꯏꯗ ꯂꯥꯏꯅꯥ ꯌꯧꯔꯛꯄ꯭ꯔꯣ ꯀꯥꯡꯒꯤ ꯂꯥꯏꯅꯥ ꯌꯧꯔꯛꯇꯦ ꯐꯔꯕꯅꯦ ꯑꯗꯨꯗ ꯌꯧꯔꯤꯕ꯭ꯔꯣ ꯍꯧꯖꯤꯛ
ꯌꯨꯝꯗꯣ ꯈꯨꯗꯤꯡꯒꯤ ꯊꯨꯡꯗꯕ ꯂꯩꯇꯦ ꯑꯗꯨꯗꯤ ꯂꯥꯏꯌꯦꯡꯕꯗꯤ ꯉꯝꯗ꯭ꯔꯣ ꯂꯥꯏꯌꯦꯡꯕ ꯑꯅꯤ ꯑꯃꯁꯨ ꯁꯤꯕ ꯌꯥꯎꯈ꯭ꯔꯦ ꯏꯃꯥ ꯑꯗꯨ ꯏꯆꯦ ꯋꯥꯡꯂꯣꯝꯒꯤ ꯆꯥꯎꯕꯗꯣ ꯈꯪꯕ꯭ꯔꯥ ꯈꯪꯗꯦ ꯀꯅꯥꯅꯣ ꯀꯥꯎꯔꯦ ꯋꯥꯡꯂꯣꯝꯒꯤ ꯇꯥꯅꯤꯃꯥꯏ ꯍꯣꯏꯒꯤ ꯁꯤꯗꯩ ꯏꯅꯝ ꯆꯥꯟꯗꯅꯤ ꯍꯣꯏꯒꯤ ꯃꯆꯥ ꯑꯗꯨ ꯈꯪꯕ꯭ꯔꯥ ꯑꯗꯨ ꯁꯤꯈ꯭ꯔꯕꯣ ꯅꯨꯄꯥ ꯑꯃ ꯍꯣꯏ ꯑꯗꯨ ꯁꯤꯔꯦ ꯑꯃ ꯑꯗꯒꯤ ꯃꯃꯥꯡꯒꯤ ꯑꯋꯥꯡꯂꯣꯝ ꯆꯥꯎꯕ ꯈ꯭ꯋꯥꯏ ꯑꯍꯟꯗꯣ ꯑꯗꯨꯏ ꯅꯨꯄꯤꯗꯨꯁꯨ ꯁꯤꯔꯦ ꯑꯗꯨꯏ ꯂꯥꯏꯅꯥꯗ ꯑꯣ ꯀꯥꯡꯒꯤ ꯂꯥꯏꯅꯥ ꯑꯣ ꯌꯥꯝ ꯇꯧꯋꯤ ꯅꯍꯥꯟꯃꯨꯛ ꯀꯅꯥꯅꯣꯝ ꯍꯥꯏꯔꯝꯃꯤ ꯃꯥꯃꯅ ꯃꯣꯏ ꯃꯥꯃꯗꯣ ꯑꯩ ꯅꯨꯄꯥꯅꯦ ꯃꯥꯃꯗꯣ ꯆꯟꯗ꯭ꯔꯀꯦꯁꯣꯔꯗꯣ ꯑꯩꯅ ꯋꯥꯔꯤ ꯁꯥꯔꯝꯃꯦꯕ ꯃꯥꯅ ꯀꯥꯡꯒꯤ ꯂꯥꯏꯅꯥꯅ ꯂꯣꯏꯔꯦ ꯏꯆꯦ ꯃꯩꯃꯥꯅ ꯇꯧꯔꯝꯃꯦꯕ ꯑꯩꯈꯣꯏ ꯁ꯭ꯋꯥꯏꯗꯤ ꯌꯧꯔꯛꯇꯦꯕ ꯑꯗꯨꯗꯤ ꯀꯥꯡ ꯁꯨꯡꯆꯤ ꯆꯤꯠꯇꯦ ꯌꯥꯝ ꯐꯔꯕꯅꯦ ꯑꯗꯨ ꯅꯪꯒꯤꯁꯨ ꯈꯔ ꯆꯦꯛꯁꯤꯜꯂꯨꯀꯣ ꯑꯩꯅ ꯈꯜꯂꯦ ꯅꯍꯥꯟꯋꯥꯏꯗꯤ ꯐꯣꯟꯁꯦ ꯅꯨꯡꯇꯤꯒꯤ ꯇꯧꯔꯛꯏꯗꯅ ꯑꯩꯅ ꯉꯥꯎꯁꯟꯅꯅ ꯆꯠꯂ ꯂꯩꯔꯦ ꯏꯆꯦ ꯅꯪꯅ ꯏꯃꯨꯡꯗ ꯁꯨꯝ ꯅꯣꯝ ꯂꯩꯕꯗꯣ ꯑꯩꯅ ꯅꯨꯡꯉꯥꯏꯖꯗꯕ ꯑꯩꯗꯤ ꯖꯒꯣꯏ ꯁꯥꯕꯅꯤ ꯍꯦꯛ ꯆꯠ ꯑꯃ ꯍꯦꯛ ꯆꯠ ꯇꯧꯋꯤꯗꯅ ꯑꯗꯨ ꯏꯃꯥꯕꯨ ꯂꯤꯕ ꯃꯥꯅ ꯑꯩꯈꯣꯏꯗ ꯃꯥꯅ ꯈꯨꯠꯇ ꯂꯧꯊꯣꯛ ꯇꯧꯒꯣꯏꯗꯤ ꯀꯨꯀꯔꯗ ꯑꯣ ꯐꯔꯦ ꯆꯥꯛ ꯏꯁꯤꯡꯒꯗꯤ ꯆꯥꯔ ꯅꯠꯇ꯭ꯔꯣ ꯆꯥꯗ꯭ꯔꯤ ꯉꯥꯏꯍꯥꯛ ꯂꯩꯔ ꯆꯥꯒꯦꯅꯀꯣ ꯂꯣꯏꯁꯜꯂꯦ ꯂꯣꯏꯁꯜꯂꯤ ꯀ꯭ꯋꯥ ꯆꯠꯄꯤꯔꯣ ꯀ꯭ꯋꯥ ꯆꯠꯄꯤꯅꯤ ꯊꯥꯏꯅꯩꯗꯣ ꯑꯗꯨꯝ ꯇꯣꯛꯇ꯭ꯔꯤꯅꯦ ꯆꯥꯛ ꯆꯥꯗ꯭ꯔꯤꯌꯦ ꯀ꯭ꯋꯥ ꯆꯠꯄꯤ ꯏꯃꯥꯕꯣꯛꯇꯤ ꯌꯥꯝ ꯀꯜꯂꯤꯅ ꯀꯜꯂꯦ ꯃꯥꯗꯤ ꯂꯣꯏꯔꯦ ꯆꯠꯄ ꯏꯃꯨꯡꯒꯤꯅꯦ ꯌꯥꯝ ꯆꯠꯄ ꯅꯠꯇꯦꯗ ꯁꯨꯝ ꯈꯨꯠꯇꯣ ꯍꯥꯡꯅ ꯐꯝꯗꯅ ꯍꯤꯞꯇꯅ ꯂꯩꯗꯧ ꯅꯨꯡꯉꯥꯏꯇꯦꯗꯅ ꯍꯣꯏ ꯈꯨꯠꯇꯨ ꯈꯔ ꯂꯦꯡꯉꯗꯤ ꯅꯨꯡꯉꯥꯏꯗꯅ ꯍꯣꯏ ꯆꯨꯝꯃꯤ ꯑꯣ ꯐꯔꯦ ꯅꯥ ꯌꯦꯛꯀꯅꯨꯀꯣ ꯅꯍꯥꯟꯋꯥꯏ ꯊꯝꯃ ꯌꯥꯔꯦ ꯌꯥꯔꯦ ꯏꯆꯥ ꯅꯨꯄꯥꯅ ꯏꯃꯥꯕꯣꯛ ꯇꯧꯅ ꯇꯧꯕꯤꯔꯤꯕ ꯑꯩꯈꯣꯏ ꯃꯥꯅꯅꯦ ꯏꯃꯥꯕꯣꯛꯁꯦ ꯁꯣꯜꯂꯤꯕ ꯅꯤꯡꯁꯤꯡꯉꯛꯏꯕ ꯑꯗꯩꯗ ꯐꯣꯟ ꯇꯧꯔꯤꯅꯦ ꯍꯣꯏ ꯃꯥ ꯉꯝꯃꯗꯤ ꯉꯥꯏꯍꯥꯛ ꯑꯗꯨꯃꯥꯏꯅ ꯇꯧꯖꯔꯛꯑꯅꯤ ꯍꯣꯏ ꯃꯥꯕꯣꯛ ꯑꯗꯣ ꯏꯃꯥꯕꯣꯛ ꯀꯩꯅꯣ ꯑꯩꯈꯣꯏ ꯃꯥꯅ ꯍꯪꯕꯅꯦ ꯉꯔꯥꯡ ꯅꯍꯥꯟꯗꯩꯗꯤ ꯍꯪꯕꯅꯦ ꯏꯃꯥꯕꯣꯛꯇ ꯃꯪꯗ ꯎꯏꯗꯕꯒꯤ ꯑꯩꯈꯣꯏ ꯃꯥꯅ ꯍꯪꯉꯤ ꯉꯔꯥꯡ ꯅꯍꯥꯟꯗꯒꯤ ꯑꯩꯁꯨ ꯉꯔꯥꯡ ꯃꯪꯗ ꯎꯔꯝꯅꯦ ꯐꯣꯟ ꯇꯧ ꯍꯥꯏꯅ ꯍꯥꯏꯔꯝꯃꯤꯅꯦ ꯑꯗꯨꯗꯤ ꯑꯩꯈꯣꯏꯅ ꯂꯣꯏꯅ ꯅꯤꯡꯅꯕꯗꯨꯗ ꯎꯔꯖꯥꯠꯅꯤꯅ ꯑꯗꯨꯅꯤ ꯉꯥꯏꯍꯥꯛꯇꯅ ꯁꯨꯝ ꯅꯤꯡꯕꯗꯣ ꯆꯠꯅꯕꯗꯤ ꯉꯝꯗꯕ ꯑꯗꯨ ꯅꯠꯇꯦ ꯏꯃꯥꯕꯣꯛ ꯁꯛ ꯎꯅꯕꯗꯣ ꯎꯅꯕꯗꯣ ꯏꯇꯩꯃꯩ ꯐꯣꯟꯁꯦ ꯌꯥꯗ꯭ꯔꯥ ꯎꯅꯔꯁꯨ ꯋꯥꯔꯤ ꯁꯥꯟꯅꯕꯗꯤ ꯑꯗꯨꯕꯣ ꯚꯤꯗꯤꯑꯣ ꯀꯣꯂꯤꯡ ꯏꯇꯩꯃ ꯃꯃꯧ ꯅꯨꯄꯤ ꯂꯩꯕ꯭ꯔꯣ ꯃꯆꯥ ꯅꯨꯄꯤꯔꯣ ꯏꯅꯝꯃ ꯄꯦꯃꯤꯂꯥ ꯏꯃꯥ ꯀꯔꯤꯝ ꯈꯪꯗ꯭ꯔꯕꯣ ꯀꯥꯎꯔꯦꯗ ꯃꯆꯨ ꯀꯨꯏꯃꯟꯗꯅ ꯅꯨꯄꯥ ꯑꯣꯐꯤꯁꯥꯔ ꯃꯤ ꯑꯥꯔꯃꯤ ꯑꯣꯐꯤꯁꯥꯔ ꯍꯧꯖꯤꯛ ꯔꯤꯇꯥꯌꯔ ꯇꯧꯔꯒ ꯏꯌꯥꯔꯇꯦꯜꯒꯤ ꯅꯣꯔꯠ ꯏꯁꯀꯤ ꯀꯩꯅꯣꯝ ꯑꯆꯧꯕ ꯑꯃ ꯑꯣꯏꯈ꯭ꯔꯕꯅꯤ ꯏꯅꯝꯃ ꯂꯩꯕ꯭ꯔꯣ ꯑꯗꯥꯏꯗ ꯏꯃꯥꯕꯣꯛ ꯀꯅꯥꯅꯣ ꯏꯇꯩꯃ ꯏꯅꯝꯃ ꯆꯠꯈ꯭ꯔꯕꯣ ꯐꯣꯟ ꯃꯄꯨ ꯏꯅꯝꯃ ꯄꯦꯃꯤꯂꯥ ꯂꯩꯔꯤꯕꯕ ꯀꯩꯗꯧꯋꯦꯕ ꯃꯅꯝꯃ ꯄꯦꯃꯤꯂꯥ ꯂꯩꯕ꯭ꯔꯥꯌꯦ ꯂꯩ ꯑꯩ ꯋꯥꯔꯤ ꯁꯥꯍꯟꯗꯦ ꯇꯩꯕ ꯅꯪ ꯑꯗ꯭ꯋꯥꯏꯗ ꯂꯩꯔꯨꯔꯥ ꯑꯩ ꯂꯩ ꯐꯃꯨꯡꯗ ꯍꯤꯞꯄꯤ ꯁꯨꯝ ꯍꯤꯞꯄꯅꯤꯗ ꯃꯃꯥ ꯂꯩꯔꯨꯔꯥ ꯍꯥꯎ ꯁꯣꯝꯗ ꯀꯧꯔꯤꯕ ꯑꯣ ꯃꯈꯥ ꯂꯩꯈꯤꯕ꯭ꯔꯥ ꯀꯩꯅꯣꯝ ꯇꯧ ꯃꯥꯜꯂꯦ ꯌꯥꯔꯦ ꯀꯣꯟꯅ ꯁꯥꯔꯁꯤ ꯀꯣꯟꯅ ꯁꯥꯔꯒꯦ ꯁꯤꯗ ꯐꯔꯦ ꯏꯃꯥꯕꯣꯛ ꯀꯩ ꯏꯟꯁꯥꯡ ꯊꯣꯡꯉꯒꯦ ꯏꯃꯥꯕꯣꯛꯄꯨ ꯈꯪꯗꯦ ꯀꯩ ꯊꯣꯡꯉꯤꯅꯣ ꯆꯥꯛ ꯆꯥꯔꯒ ꯐꯃꯨꯡ ꯆꯪꯉꯗꯝꯅꯦ ꯆꯥꯛ ꯆꯥꯔꯒ ꯐꯃꯨꯡ ꯆꯪꯒꯗꯕ ꯏꯃꯥꯕꯣꯛ ꯍꯣꯏꯒꯤ ꯀꯩꯅꯣꯅ ꯈꯪꯗꯦ ꯌꯥꯝ ꯁꯥꯎꯒꯜꯂꯤꯅ ꯀꯅꯥꯅꯣ ꯌꯥꯝ ꯁꯥꯎꯒꯠꯂꯦꯕ ꯑꯩꯈꯣꯏ ꯃꯥꯁꯦ ꯀꯩꯒꯤꯅꯣ ꯑꯉꯥꯡ ꯑꯣꯏꯔꯤꯉꯩ ꯁꯥꯎꯒꯠꯂꯛꯄ꯭ꯔꯣ ꯁꯤꯕꯨ ꯏꯃꯥꯅ ꯍꯥꯏꯅꯦ ꯏꯃꯥꯕꯣꯛꯅ ꯆꯥꯛ ꯏꯟꯁꯥꯡ ꯊꯣꯡꯉ ꯃꯥ ꯇꯨꯃꯤꯟꯅ ꯂꯥꯏꯔꯤꯛ ꯇꯝꯃꯒ ꯆꯠꯂꯦꯅꯦ ꯆꯨꯝꯕ꯭ꯔꯣ ꯑꯩ ꯑꯗꯨꯒꯤ ꯋꯥꯔꯤ ꯁꯥꯔꯛꯄꯗꯅꯤ ꯉꯁꯤ ꯍꯧꯗꯣꯔꯛꯏꯁꯦ ꯇꯧꯔꯤꯅꯤ ꯃꯥ ꯂꯣꯏ ꯅꯣꯝꯕ ꯑꯩꯅꯅꯦ ꯑꯗꯨꯅꯤ ꯃꯥ ꯂꯥꯛꯅꯕ ꯁꯥꯊꯤꯔꯖꯥꯠꯅꯤ ꯂꯣꯟ ꯂꯦꯡꯉꯤꯅꯤ ꯀꯣꯟꯗꯣꯡꯗ ꯏꯃꯥꯕꯣꯛ ꯑꯗꯨꯅ ꯁꯥꯊꯤꯅꯦ ꯅꯅꯥꯎꯄꯤꯁꯦ ꯅꯆꯟꯅꯨꯄꯤꯁꯦ ꯍꯤꯟꯗꯤ ꯇꯝꯃꯤꯅꯦꯅ ꯆꯠꯈꯤ ꯑꯗꯩ ꯀꯔꯤ
Jagol makuka anila singin ni. Iselo. Imabo isay yam hayis di kana tambili ba imabo. Paru kaya ako na pila pa sa pula tambado. Pule na jagol makuka anila chay anila singin. Ni masih ni bisa ni masih. Mama Pasal apa imabo? Aslo. Sige. Imabo. Halo ka sa tungo ya bonde. Ato imabo. Ato kung titi sak tong bayam hayi kamay kana tambili sina. Mana loin tawri di isi. Che du na ne. Loin tawri ba. Kainom tawri adu karigumba mana thaba ama taw hai ta di ne. Jalam dai di langsa ka te grong chak thok ba. Sa to di na chanu pi dhani na lawri di ima lawri ni ne. Sana ba tumi ne ja grong le to klom ba to. Ai sa no pi im taw ya ba. Ado ai lo tawri ni. Kapag to bom to pwede lo to klom ba imabo na tra. Mana ta he tawra ge handa. Imabong se ngarang nahan ni imabong se imana hari si. Ma chu mamang de urami. Oh ngarang udah ni. Ay sumang na ulam niya. Kamay sa ulam no phone ka taway alam ni. Oh imabong na naun pa to di kakalai chandra ke soto ma mo to ibungo to. Ay na di bungo hare waro ya de to imabong khang na bai bai wa ni. Mara tammi ba imabong da to ko ke no na loi le ding Ka gile na. Indung ko tingin ni mana sa luli ko ba mo ni mai do atu ba mo di ba patsi. Da ni yo lo tro. Moi da ni. Ya yung dong ko tingin yauli ni. Ada imabong. Ha. Ima se ye lang ka chake da khangam dem da chai ro chat pa ya de nam ta ro. Sa pa ya de ba. Imuan ba mo na la to ba wa nang mi akoy da sa nga kan no hai ni. Adune. Mana ye lang ka chak re khangam de ba. Lak pa ya de kana hai ro imabong. Hai ri. To om dai iden na sa pa nga ma ka na la. Adune to. Ka dai de gi. So nang sida thang ga na ma ya. Thang de ni. Isu nu pa. Ma ka na la bo no. Hoi. Lake. Wali dai na ngam do de ju mi yaw de ding am ye. Sum chap de. Ma ka ni Ito. cha ya ngam cha wa du ga mai ngam de la ka ni. Adune. Imabong ki chak dama chai. Pare. Na ye ta na ba. Ai chu ngam ka na ngang kai pu hal lok pai ni nong pa do. Pare. Thabak che ma da na nong ba. Adu hai ro imabong ka sana ro ko chara ka no. Khut to le ba ka sum lai ba do lai ba ngam de na kwa ga cha pa ni. Thaba yaw ka le ma di. Masi yan gyal. Ai gi. Yam na ka cha pa ma po de amu yi ba ga ne ho ga la pa wa mu ka ka cha. Kanda pa dyan takam. Sum ta wa ni. Adu di ka na. Do ga ma yam thai na dei ti ba do. Adu sum le ning da na ta wa. Imabong ki achar sem tra ba. Sa do ha ko mai no ko se ma de ki ka ni se ma ngam de. Hoi ne kai ngam ngon. Na cha ni ro. Nante da. Imabong ki achar yo lo ko jem phau wi na. Army police me amna lei lak pa ni moi dum yelang kai lai bi ma mang na achar yo ma da phau ni ko ni imabong. Chau ma. Ba ni lang ba i da ki ti da im ni ka tho ko da ka ri ka ra tong na. Yam hao ka dyan eh. Kung mapag na to ba asar. Mayang ka o ti da di. Hay tup asar, mangki asar. Mix sam khang sulay. Vegetable may amam hapsa daga mix sam khang sulay ba ni yam hao ba. Yam hao ni ko imabong se do. Ngam dre yo ti han warab na. Kung masing kasi mabok na siya ngini mabok ka wali siya na rin mo si. Ka di ma khule to. Ado imabong. Sa hidi yam mabok. Ima se ay yum da chalaga yum kai da no amung na yelang kai amana sarga ay ma khara chai ro imabong chapa ya de na. Sa to ya na sa lo kan na ba to ko la ma. Chau ji hore oje cha ba hore ji kwa. Sa kasi nga sa di chaklam may hay ni. Ta pu di ka cha ra na wai cha ram de ba. Adu changong khara cha ama kha cha to ra ga dum pang lai ma lai ba. Cha ka che du chi ti ka cha re. Ai pa. Chi da. Imabong asum chi ye imabong. Mang da ura. Smai ngang mi ma ngang so ngang mi mang de. Nung ki da ma ke nung ki di sum ning wa do. Oh. Ka ma ai to lai dong ka ma chat pa la pa ni ngam da ba. Oh. Kala nga mo gano. Andun na ni.
ꯑꯗ ꯁꯣꯔꯣꯛ ꯊꯣꯛꯇꯦ ꯑꯌꯨꯛ ꯉꯟꯇꯥꯗꯤ ꯉꯥꯏꯍꯥꯛ ꯊꯣꯛꯏ ꯆꯥ ꯊꯛꯄ ꯑꯣ ꯏꯃꯥꯕꯣꯛꯇ ꯑꯗꯥꯏꯗ ꯅꯁꯨ ꯂꯩꯇ꯭ꯔꯒ ꯍꯪꯉꯛꯏꯁꯤꯅ ꯁꯛ ꯎꯅꯕꯤꯒ ꯋꯥꯔꯤ ꯁꯥꯟꯅꯕꯗꯣ ꯑꯗꯨ ꯎꯅꯍꯟꯅꯤ ꯑꯗꯨꯒꯤ ꯍꯪꯒꯦ ꯍꯌꯦꯡ ꯇꯧꯕꯅꯤꯗ ꯇꯧꯔꯣꯃꯤ ꯍꯌꯦꯡ ꯇꯧꯔꯣ ꯐꯔꯦ ꯐꯔꯦ ꯍꯌꯦꯡ ꯁꯥꯟꯅꯔꯁꯤ ꯑꯣ ꯅꯅꯥꯎ ꯅꯨꯄꯤꯁꯦ ꯑꯃꯨꯛ ꯃꯔꯩꯗꯤ ꯀꯜꯂꯦꯍꯦ ꯀꯃꯥꯏꯅ ꯇꯧꯖꯥꯠꯅꯣ ꯈꯪꯗꯦꯍꯦ ꯏꯃꯥꯕꯣꯛ ꯇꯨꯃꯤꯟꯅ ꯆꯦꯟꯈꯤꯕꯗꯣ ꯑꯗꯨꯅ ꯃꯥ ꯇꯨꯃꯤꯟꯅ ꯆꯦꯟꯒꯦꯌꯦ ꯑꯩꯉꯣꯟꯗꯒꯤ ꯑꯩꯅ ꯌꯥꯔꯣꯏꯅ ꯐꯥꯔ ꯊꯝꯃꯤꯕ ꯊꯕꯛꯁꯦ ꯏꯆꯦꯗꯅ ꯅꯣꯝꯕ ꯏꯃꯥꯅ ꯇꯨꯃꯤꯟ ꯆꯠꯂ ꯑꯩꯅ ꯍꯤꯟꯗꯤ ꯇꯝꯕꯁꯨ ꯆꯠꯇꯣꯛꯄ ꯇꯨꯃꯤꯟ ꯍꯦꯛꯇ ꯆꯦꯟꯕ ꯕꯕꯥꯗꯨꯅꯅꯦ ꯑꯗꯣ ꯏꯃꯥ ꯏꯆꯦꯁꯤ ꯃꯃꯤꯡꯗꯣ ꯀꯔꯤ ꯍꯥꯏꯕꯅꯣ ꯀꯅꯥ 이제 이마복씨 마밍도 그러니까 오게시 이마복씨 마밍 ꯀꯥꯎꯔꯦ ꯑꯩ ꯈꯪꯗ꯭ꯔꯦ ꯂꯣꯏꯔꯦ ꯁꯨ ꯀꯨꯏꯔꯕꯣ 미나 노에 ꯏꯆꯦꯒꯤ ꯃꯤꯡ ꯀꯔꯤ ꯀꯧꯒꯦꯌꯦ ꯖꯥꯅꯀꯤ ꯑꯣ ꯍꯣꯏꯅꯦ ꯑꯗꯨ ꯏꯀꯥꯏꯖꯗ꯭ꯔꯥ ꯆꯨꯝꯃꯦ ꯀꯨꯏꯔꯗꯤ ꯍꯦꯛꯇ ꯀꯥꯎꯕ ꯑꯩꯅ ꯏꯆꯦꯖꯥꯅꯣ ꯍꯥꯏꯕꯗꯣ ꯆꯤꯟꯖꯥꯅꯀꯤ ꯀꯧꯋꯦ ꯌꯨꯝꯗꯤ ꯀꯥꯏꯗꯒꯤ ꯑꯩꯈꯣꯏꯗ ꯄꯨꯂꯞ ꯂꯩꯃꯤꯟꯅꯩ ꯃꯌꯨꯝ ꯅꯠꯇ꯭ꯔꯣ ꯀꯥꯏꯗꯅꯣꯕ ꯍꯧꯖꯤꯛ ꯌꯨꯝꯗ ꯀꯥꯏꯗꯅꯣꯕ ꯌꯨꯝꯗꯣ ꯑꯩꯈꯣꯏ ꯌꯨꯝꯗ ꯄꯨꯂꯞ ꯂꯩꯃꯤꯟꯅꯩ ꯅꯠꯇ꯭ꯔꯣ ꯌꯨꯝꯗ ꯀꯥꯏ ꯋꯥꯏꯅꯣ ꯑꯦꯗ꯭ꯔꯦꯁ ꯍꯣꯏꯅꯦ ꯌꯨꯝ ꯀꯥꯏ ꯋꯥꯏꯅꯣꯕ ꯑꯩꯈꯣꯏ ꯌꯨꯝꯗꯣ ꯈꯪꯗ꯭ꯔꯣꯅ ꯀꯥꯏꯗꯅꯣ ꯈꯪꯗꯦꯅ ꯀꯩꯅꯣ ꯑꯗꯨꯗ ꯑꯗꯨꯝ ꯄꯨꯂꯞ ꯂꯩꯃꯤꯟꯅꯔꯤ ꯑꯣ ꯑꯩ ꯏꯆꯥꯅꯨꯄꯥꯅꯤ ꯍꯪꯕꯅ ꯂꯣꯏꯔꯦ ꯃꯥ ꯂꯥꯛꯅꯤꯡ ꯃꯥꯅꯦ ꯀꯣꯟꯅ ꯆꯠꯂꯨ ꯌꯥꯔꯝꯒ ꯏꯁꯨꯒꯨꯝꯕ ꯅꯤꯡꯉꯦ ꯊꯪꯕꯗꯨꯗꯅꯤꯅ ꯑꯩꯈꯣꯏꯒꯤ ꯍꯣꯏ ꯅꯅꯥꯎꯅꯨꯄꯤꯒ ꯋꯥꯔꯤ ꯁꯥꯟꯅꯕꯁꯤꯗ ꯅꯅꯥꯎꯅꯨꯄꯤꯗꯤꯅꯦ ꯂꯣꯏꯔꯦ ꯏꯃꯥꯕꯣꯛꯇ ꯍꯥꯏꯅ ꯇꯨꯃꯤꯟꯅ ꯊꯕꯛ ꯂꯩꯊꯣꯛꯄꯗꯣ ꯑꯗꯨꯒꯤ ꯇꯥꯏꯞꯇ ꯍꯧꯖꯤꯛ ꯂꯩꯊꯣꯛꯑꯒ ꯆꯠꯂꯒꯦ ꯃꯥ ꯑꯀꯥꯁꯇ ꯂꯩꯌꯦ ꯃꯥꯏ ꯃꯌꯨꯝꯁꯦ ꯑꯩꯅ ꯆꯠꯅꯤꯡꯉꯤꯕ ꯆꯠꯄꯗꯤ ꯉꯝꯗꯕ ꯑꯗ ꯁꯥꯎꯅꯤꯡꯕꯅꯤꯗ ꯃꯣꯏ ꯃꯌꯥꯝꯅꯕꯨꯗꯤ ꯏꯁꯨ 3-4 ꯂꯩꯌꯦꯕ ꯑꯗꯨꯝ ꯀꯣꯏꯊꯥꯡ ꯄꯨꯕꯅꯤ ꯑꯩ ꯇꯨꯝꯃꯨꯔꯒꯦ ꯍꯥꯏꯔꯁꯨ ꯃꯣꯏ ꯃꯌꯥꯝꯅ ꯑꯗꯨꯝ ꯊꯥꯡꯖꯟꯕꯤꯕ ꯑꯩꯈꯣꯏꯅ ꯆꯠꯄ ꯌꯥꯔꯣꯏꯅ ꯈꯥꯝꯃꯤꯕ ꯑꯗꯨ ꯀꯃꯥꯏꯅ ꯑꯩꯈꯣꯏ ꯁꯤꯗ ꯅꯪ ꯊꯥꯡꯉ ꯄꯣꯔꯛꯀꯗꯣꯏꯗꯣ ꯉꯝꯃꯔꯣꯏꯗ ꯑꯣꯅꯦ ꯁꯨꯝ ꯆꯠꯄꯁꯦ ꯍꯦꯛꯇ ꯇꯨꯁꯜꯂꯦꯕ ꯇꯨꯔꯗꯤ ꯀꯣꯛꯁꯦ ꯈꯤꯇꯁꯨ ꯀꯥꯏꯔꯦꯗꯅ ꯑꯗꯨꯗ ꯁꯥ ꯇꯥꯕꯅꯦꯕ ꯑꯗꯨ ꯈꯪꯗꯦꯗ ꯌꯥꯝ ꯁꯣꯜꯂꯤꯗ ꯑꯩꯁꯦ ꯆꯥꯛꯁꯨ ꯆꯥꯗ꯭ꯔꯗꯤ ꯁꯨꯝ ꯌꯥꯝ ꯅꯠꯇ꯭ꯔꯥ ꯀꯨꯏꯅ ꯆꯥꯛ ꯃꯤꯅ ꯆꯥꯗꯦꯕ ꯏꯃꯥꯕꯣꯛꯅ ꯆꯥꯛ ꯆꯥꯁꯜꯂꯣ ꯍꯥꯏꯁꯦ ꯆꯥꯛꯁꯨ ꯆꯥꯅꯤꯡꯗꯗꯅ ꯑꯗꯒꯤ ꯍꯟꯗꯛ ꯆꯥꯛ ꯆꯥꯗꯦ ꯇꯥꯗꯦ ꯆꯩꯕꯗꯩ ꯍꯟꯗꯛ ꯈꯔ ꯆꯥꯔꯦꯕ ꯃꯆꯦꯒ ꯑꯗꯨ ꯋꯥꯔꯤ ꯁꯥꯟꯅꯕ ꯈꯤꯇꯪꯗꯤ ꯂꯣꯏꯔꯗꯅ ꯀꯟꯈꯠꯂꯦ ꯋꯥꯔꯤ ꯑꯗꯨꯁꯨ ꯁꯣꯝ ꯅꯥꯀꯟꯗ ꯀꯤꯖꯩꯌꯦ ꯀꯧꯔꯦ ꯆꯠꯄꯗꯅꯦ ꯆꯠꯊꯣꯛꯀꯗꯧꯗꯣ ꯇꯨꯁꯜꯂꯅꯤꯅ ꯀꯤꯌꯦꯕ ꯆꯠꯇ꯭ꯔꯦꯕ ꯑꯩ ꯀꯩꯝꯇ ꯑꯩꯕꯨ ꯑꯗꯨꯅꯦ 이마복 먹고 가야리니 ꯑꯩꯒꯤ ꯐꯃꯨꯡꯁꯤꯗ ꯍꯤꯞꯄꯦꯗꯅ ꯑꯗꯨ ꯀꯔꯤꯒꯨꯝꯕ ꯀꯩꯅꯣꯝ ꯆꯠꯊꯣꯛꯀꯦ ꯀꯥꯟꯗꯅꯦ ꯏꯁꯨ 3-4 ꯅꯨꯄꯥ 3-4 ꯂꯩꯌꯦꯕ ꯏꯆꯥ ꯅꯨꯄꯥꯒ ꯃꯣꯏꯅ ꯊꯥꯡꯉ ꯄꯨꯏꯌꯦ ꯑꯗꯨꯃꯥꯏꯅ ꯇꯧꯋꯤꯗ ꯑꯩꯗꯤ ꯌꯥꯝ ꯁꯣꯜꯂꯦꯗ ꯏꯆꯦꯗꯤ ꯀꯜꯂꯤ ꯐꯔꯦ ꯏꯆꯦꯁꯦ ꯇꯥꯗ ꯀꯨꯏꯔꯦꯅ ꯑꯩꯁꯦ ꯅꯪꯁꯨ ꯃꯪꯗ ꯎꯔꯝꯕ ꯌꯥꯏ ꯑꯗꯣ ꯁꯨꯃꯥꯏꯅ ꯉꯥꯡꯅꯗꯩ ꯎꯔꯛꯏꯖꯥꯠꯅꯤ ꯑꯩꯁꯨ ꯑꯗꯨꯃꯥꯏꯅꯗꯤ ꯉꯥꯡꯅꯔꯝꯅꯦꯕ ꯌꯥꯝꯅ ꯅꯨꯡꯇꯤꯒꯤ ꯉꯥꯡꯉꯝꯕꯅꯤ ꯑꯗꯨ ꯇꯣꯛꯈ꯭ꯔꯦꯕ ꯑꯩ